오자 통학바. 오자 통학바니. 거리 이노네. 쑥낙 신나까 우리 바시보. 다들 잘라네. 후이니다. 오자 통학바니시디. 쿠이니 마망 먹다다 랩라가 레리부시부. 우다바기 무언가 떠오리네. 이다. 누미 니니 훔니까 쿠이니는 굴락바기 생리는 시다. 락다바 시다 마사카 강드라바 잘라. 이영은에 오자 마시디 몸이 땅박음 시다위네. 아두가 아마시네 이사잉강바 숭랩랩드리바 시나까리 까람다나. 하하 몬다 까야다 농아이리비노 이영은에. 이타오 ngài khôn niệm ta, itaw di mi khudi maki konsil matok sawa hiba tayo. Oh, adu kay daro ba ita? Kay dog siya ba? Itaw lang ne, kulak pagi konsil saraga, amuk talang na salo. Ano yung sinatawri siya? Mataw yung tuksi itaw. Huy ni ita. Adu di natawag tawag iyong ko. Masigi mitang mga napang magasi, matak makawalan ki. Itaw. Hầu yari itaw. Ngay ko itaw. Ay itaw itong nalumagalagi. Adu ka taro ke ko. Ay isakuhan na nalaro ke. Hoy itaw. Lao. Itaw ay manang sitiktan lumulaw. Itaw. Nasado karapan daw ko. Hoy itaw. Itaw. Yarbo. Yare. Itaw, sapsare. Mo siyo di. Itaw ay itong tumini libiro. Nataw horo lagi ko. Horo itaw. Hai. Kana no. Taga da makay tahawro. Taroy da makay siloy na tahawro. Kulak pa igi sangli na siga ano ko tongalo yani. Low ka dori. Masida hana taupudo na lady ba ni si mayam na oza ko bibidagi. Masana masabu pamgazahan kay. Aduna. Kulak pa ina mo makuya ni sibu pamdahan bidori. Aduna. Masige ano ko pamtol hapagi tawran masibu saruk jaza hobuna. Nakoy laibag pabahay bito. Hantak tisoy na uwi ka dori. Tabong mamapadi ngay takay hek jorok paga. Lupagi kuzay tara. Senjengi bukam tara. Sana mo hor anini suksoy na kulak pa ina kudol tam ka dori. Koy hinone. Ay koy hinina tawri ba asibo. Kulak pa nang kauugra ba sa alan eh. Aduga. Hausik. Taupudo na lady ba? 통창리바 통학반이시고 타우뿐인 거 미워이나 코이나 마코이가 싸나바 사자야 맘나 삐나 깐타짜르로 과이득이 해나 야암나 깐망가 미드다 마두도 오이나 팜톨 비비라기 나사 혹시 깐탈로로 썰로 틀러버니 오자 낭보 너 사도 아무다 줍는 레이로 하이버니 욕실락반 한번 다르겠다 우리 바세 똑신내로 브라이버보 미망 판매니세 오자 이쪽 백로이는 쏙나리시 떠오르시 레이포크에도 우게 오자는 거 나 믿는 하거도 제 솜나부터 이용오세 제발 좀 넘도 레이포크에 들어게 미치겠나 이는 말로 너무 파자리바 미땅 거 살이 내드나 나 하나 떠오리 봐도 하 그이도 뭐 있다 그이도 왜 봐? 마위, 나 거의 락바가 난 오자 호이 아무것도 오그래. 호이다 오자. 그리쇼 카이블레이 때다. 이 거이쇼 쿨락바는 라오리 봐도 숨 따스람 리버니. 이씨, 아이 거이는 락 리버시 우신나다가 이거 레이리버니 봐. 오자 혹직디 밑나가 강징징어머니네. 뭐시 엉망신을 떠오바마 나타 이쁘다이 싸다가 나익 떠오르잖아. 어두님이다. 루아일루 두원가시 짭짭용님이. 오자 아니시 쿨락버시 키디 키우지 아니까. 마위 아도
너코이부 굴락부 우나게 해리브로. 오해 오자. 통 어묵다 항비요. 와판 마마다 굴락버가 와팡 나제루기 떡자버니. 호이. 정무. 이나오 호이네 락부부. 거리기에도 이꼬이꼬이브나 더 울리브노. 라오니. 정무니. 오해 오자. 아도 능 오자 호이. 와판 마마다 하이닝이해 이나오이다. 거리 와판 오해라버는 오자. 너코이나 오랜 굴락부가 와팡 나보다. 구진 고난 독다가 능 오자 코이 아니나 숨따위 까이드나가 하이기드라 하나. 나갈 아마롬다 룩감 아마데 콜락바 짤람바 마코이니 마나이 마실 카라나 닝티나 세바 타우라두나 박라바 콜락바기 상렌 망골라두다 마테 루쿠이 카야 아마롬 하옹나 사민나두나 레라메 하오래 아이고 이 돌린 고막이 싹 상시모 허워시디 말에 마시데 꼬이는 세트나 테이루라 봤어 레롱가다 보면 안 되고 그리하기 돌린 콤바 안간바 나나이부 빵타에 다갓비리도. 루캄 모텔 루코 싱아 시보 이하 하바 야드브라니 사보 안간바 굴락바 하위 부이바 굴락바 온통 나오게 아시금바 아숙 하우 모텔 싱시디 나사기 분시다 아묵포 굴팡 나자락트리 나사시 안간바가 까리금바 탱나 사람들아버디 아시금바 싱시 분시다 레이뚜운 땅잡아 방나무기 딴사 레롱가도 만디부 굴락바 이붕어 사살로 아도 낭디 빠꼬라 마tum도 사드라바 말레니 까이다우래 호이네 머루이네 나 학나 뭐하고 라우거더리 바시 빠꼬라 통바도 보니네 사슬루디 낭불루캄 이바 굴락바 와라우 비로이도 까이다우라기니 나 학보 거리노 앙앙아시 애기 빠꼬라 시부 하이나드라바 잘라네 아이씨 앙엄바시 거리군바 앙앙시나 따시행나막 레이뚜운 땅 귀대바 톡라바디 마밋 마나지 아무 굼비르군나 눅시니 잉비르까더리바니다 아이디 온투옹니 까이자가더리다 거리노네 에코이 매암나 마tum만이 순나 사자게 팡드라바시다 마tum 싱아시디 앙앙아시다 망온다 마tum 콘트라마 토이 아빠아빠 생진 북한마시 똥바모카이 합리바니다 아두가 뭐하나 아마다 사디와 시부거리기노네 아마롬다디 앙앙아시나 따우리바세 에코이다 레나 보이나 톡바금 컨바 호락레다 자로니 낭바 거리노 아이인디 마항 하위 하락라가 마얌 실로이나 사자기나바 하이드나 앙엄마나수 뱀비나바 싸울까 오다바 마카이 북한 마망시다 똥 마카이 합실로래 아이 봐봐 어떤 마얌지나 우다드나 뭐라 다라가 레포이 행리바니 아쉬 감동이 떠오시대 에이 말라림비 나사나 숙과나 원하자드나 신저랑저리바 마티얼 싱아시부 앙앙아시나 로이나 굴팡나 한비유니 마 북한 마망시다 킬리베 빠꼬라 마뚱 쿤트라마 토이시 운나 묵다사 한비유니 마 나트라바디 미능시역들바 굴락바 시기몽크다 나상아시디 소이드나 아와밤나 따가다우리니 마 이말라림비 나사나 한나 나이자리바시니 아묵다디 굴팡나 한비유 아묵다디 굴팡나 한비유 그다우게 이마 자루캄 거의다 그러겠네 자보 어따이 모텔 루쿠이 매암마시디 이시아노 로이나 거의다나 굿팡나 키브라 하이드나 낭기나 바쿨락바이나 칼리다 어두보 하이 돌린 콤바 호이 안간바 나나 일락사라게 ngasi디 아이게 놈이다 하이비도 여울클리브 오이라보고 아이 소이레로이 강이 까리노 아이게 라이버시보
ꯑꯁꯨꯛ ꯊꯤꯕ ꯃꯄꯣꯛ ꯑꯁꯤꯕꯨ ꯑꯁꯨꯝꯅ ꯑꯣꯏꯍꯟꯕꯤꯒꯦ ꯈꯟꯅ ꯀꯔꯤꯒꯤꯗꯃꯛ ꯁꯤꯟꯕꯤꯔꯛꯄ? ꯑꯩꯕꯨ ꯁꯦꯝꯕꯤꯔꯤꯕ ꯃꯄꯨ ꯃꯍꯥꯛꯀꯤ ꯀꯨꯝꯍꯩꯁꯤ ꯅꯆꯥ ꯈꯥꯡꯗꯨꯅ ꯂꯩꯕ ꯌꯥꯝꯅ ꯋꯥꯔꯦ. ꯑꯣ, ꯄꯀꯧꯔꯥ ꯍꯧꯕ ꯇꯣꯂꯦꯟ ꯈꯨꯝꯕ ꯉꯁꯤꯗꯤ ꯄꯀꯧꯔꯥ ꯃꯇꯨꯝ ꯑꯃꯒꯤ ꯃꯔꯝꯅ ꯊꯋꯥꯏ ꯑꯁꯤ ꯍꯤꯡꯅ ꯍꯤꯡꯅ ꯄꯣꯟꯊꯥ ꯄꯤꯒꯗꯧꯔꯕꯀꯣ. ꯍꯩꯖꯔꯤꯕ ꯃꯍꯩ ꯑꯁꯤꯁꯨ ꯑꯁꯤ ꯈꯛꯇꯅꯤ. ꯃꯁꯤꯅꯁꯨ ꯑꯩꯒꯤ ꯂꯩꯍꯧꯔꯤꯕ ꯅꯨꯄꯤ ꯑꯉꯥꯡꯒꯤ ꯆꯥꯛꯈꯨꯝ ꯃꯩꯇꯤ ꯃꯨꯠꯍꯟꯗ꯭ꯔꯤꯕꯅꯤ. ꯑꯗꯨꯕꯨ ꯈꯨꯕꯥꯛ ꯈꯨꯅꯝꯒꯤ ꯃꯄꯣꯛꯅꯤ ꯍꯥꯏꯅꯔꯤꯕ ꯃꯤꯑꯣꯏ ꯃꯄꯣꯛ ꯀꯌꯥꯗ ꯆꯨꯝꯈ꯭ꯔꯕ. ꯀꯞꯄ ꯅꯣꯛꯄ ꯁꯦꯠꯅꯕ ꯌꯥꯗ꯭ꯔꯕ ꯃꯆꯤꯜ ꯃꯅꯥꯎꯅꯤ. ꯏꯄꯥ ꯏꯄꯨꯁꯤꯡꯅ ꯍꯥꯏꯕꯤꯔꯝꯕ ꯀꯌꯥꯗ ꯅꯤꯡꯁꯤꯡꯂꯛꯂꯤꯕ. ꯊꯧꯗꯣꯛ ꯋꯥꯊꯣꯛ ꯀꯌꯥꯗ ꯑꯩꯍꯥꯛꯅ ꯁꯤꯟꯖꯔꯨꯕ ꯈꯨꯗꯤꯡ ꯃꯤꯌꯥꯝꯅ ꯄꯦꯡꯕꯤꯈꯤꯕꯗ ꯀꯌꯥꯗ ꯄꯨꯛꯅꯤꯡ ꯑꯁꯤꯅ ꯄꯦꯟꯖꯈꯤꯕ. ꯑꯗꯨꯕꯨ ꯃꯤꯀꯨꯞ ꯑꯁꯤꯗꯅ ꯑꯩ ꯅꯨꯡꯉꯥꯏꯕꯒꯤ ꯇꯨꯡꯈꯨꯟꯁꯤꯡ ꯑꯗꯨꯕꯨ ꯂꯦꯞꯅꯃꯛ ꯃꯤꯀꯨꯞ ꯑꯃ ꯐꯥꯎꯕ ꯏꯔꯣꯏꯅꯗꯅ ꯊꯋꯥꯏ ꯑꯁꯤꯁꯨ ꯃꯥꯡꯒꯗꯧꯔꯕꯀꯣ. ꯂꯥꯎ ꯂꯥꯎ, ꯑꯩꯒꯤ ꯅꯥꯀꯜ ꯑꯁꯤꯗ ꯐꯝꯂꯨ ꯂꯥꯎꯅꯦ. ꯀꯨꯝꯍꯩ ꯅꯨꯡꯉꯥꯏꯕ ꯑꯃ ꯄꯥꯡꯊꯣꯛꯂꯒꯦꯗꯅ ꯑꯩꯒꯤ ꯋꯥꯈꯜ ꯑꯁꯤꯅ ꯈꯜꯂꯛꯂꯤꯗ. ꯃꯤꯀꯨꯞ ꯈꯔꯕꯨꯗꯤ ꯋꯥꯠꯈꯤꯒꯗꯧꯔꯤ. ꯐꯝꯃꯨꯅꯦ ꯐꯝꯃꯨꯅꯦ. ꯀꯔꯤꯅꯣ ꯇꯣꯂꯦꯟ ꯈꯣꯝꯕ, ꯅꯍꯥꯛꯁꯤ ꯃꯤꯇ꯭ꯔꯪꯒ ꯍꯩꯕ꯭ꯔꯥꯅꯦ? ꯑꯉꯝꯕ, ꯅꯅꯥꯏ ꯑꯩꯗꯤ ꯑꯗꯨꯒꯨꯝꯕ ꯀꯔꯤꯁꯨ ꯍꯩꯖꯕ ꯂꯩꯖꯗꯦꯗ. ꯑꯗꯨꯒ ꯀꯔꯤꯒꯤꯅꯣ ꯅꯍꯥꯛꯅ ꯏꯊꯛ ꯊꯛꯀꯠꯄꯒꯨꯝꯅ ꯅꯃꯥꯏ ꯅꯃꯤꯠꯀꯗꯨ ꯉꯛꯁꯪ ꯉꯥꯡꯁꯤꯜꯂꯛꯂꯤꯕ ꯑꯗꯨꯅ? ꯍꯥꯏ, ꯅꯠꯇꯦ, ꯅꯍꯥꯛꯄꯨ ꯑꯩꯒꯤ ꯋꯥꯈꯜ ꯃꯅꯨꯡ ꯑꯁꯤꯗ ꯈꯜꯂꯤꯕꯁꯤ ꯈꯪꯕꯒꯨꯝ ꯄꯥꯎ ꯂꯧꯊꯣꯛꯄ ꯉꯝꯕꯒꯤ ꯃꯃꯤ ꯑꯃ ꯏꯇꯥ ꯇꯥꯕꯒꯨꯝ ꯈꯜꯂꯤꯗ. ꯏꯇꯥꯎ, ꯈꯨꯂꯥꯛꯄꯁꯤ ꯃꯑꯣꯡ ꯑꯃ ꯇꯧꯔꯛꯂꯤꯅꯦ. ꯑꯩꯗꯤ ꯃꯤꯍꯨꯟꯁꯤ ꯆꯣꯡꯕ ꯁꯨꯝ ꯍꯦꯟꯒꯠꯂꯦꯅꯦ ꯏꯇꯥꯎ. ꯅꯪꯗ ꯅꯠꯇꯦꯅꯦ ꯕꯣꯟꯗꯨ. ꯑꯩꯗꯤ ꯈꯨꯂꯥꯛꯄꯒꯤ ꯃꯇꯧ ꯑꯁꯤ ꯎꯕꯗ ꯑꯃꯥꯡꯁꯨ ꯌꯥꯎꯒꯦ ꯇꯧꯔꯛꯄꯗꯒꯤ ꯉꯁꯥꯏꯗꯒꯤ ꯈꯪꯖꯤꯟꯕꯗ ꯋꯥꯔꯕꯅꯤꯅꯦ ꯏꯇꯥꯎ. ꯏꯃꯥ ꯂꯥꯏꯔꯦꯝꯕꯤ, ꯅꯆꯥꯒꯤ ꯊꯋꯥꯏꯗꯨꯗꯤ ꯀꯟꯕꯤꯌꯨ ꯀꯩꯗꯧꯕꯒꯦ. ꯌꯨꯝ ꯃꯣꯡꯕ ꯏꯔꯥꯜꯌꯥꯏꯗꯁꯨ ꯊꯋꯥꯏ ꯃꯉꯥ ꯑꯁꯤꯗꯒꯤ ꯍꯦꯟꯅ ꯅꯨꯡꯁꯤꯖꯔꯤꯕ ꯄꯤꯛꯂꯕ ꯅꯋꯥ ꯑꯅꯤ ꯂꯩꯍꯧꯔꯤꯕꯅꯤꯗꯣ. ꯅꯋꯥ ꯑꯅꯤꯗꯨꯕꯨ ꯅꯥꯌꯣꯛ ꯅꯥꯀꯣꯟꯕꯗ ꯋꯥꯖꯔꯤꯕ ꯁꯥꯅꯧ ꯅꯨꯡꯁꯤꯕꯤ ꯃꯍꯥꯛꯄꯨꯁꯨ ꯑꯩꯒꯤ ꯋꯥꯡꯂꯦꯟ ꯃꯥꯏꯀꯩꯗꯕꯨ ꯌꯦꯡꯕꯗ ꯋꯥꯅ ꯂꯦꯟꯖꯔꯝꯂꯅꯤꯗꯣ. ꯍꯥꯏ, ꯅꯍꯥ ꯃꯆꯥ, ꯅꯍꯥꯛꯅ ꯀꯔꯤꯒꯨꯝꯕ ꯆꯥꯗ꯭ꯔꯕꯗꯤ ꯅꯌꯥꯝꯕ ꯑꯩꯒꯤ ꯇꯣꯜꯂꯕ ꯄꯨꯟꯁꯤ ꯑꯁꯤ ꯈꯥꯡꯉꯨ ꯊꯛꯇ ꯃꯥꯡꯂꯒꯅꯤꯗꯣ. ꯅꯌꯥꯝꯕꯕꯨ ꯑꯃꯨꯛꯇ ꯅꯨꯡꯁꯤꯕꯤꯌꯨ ꯀꯩꯗꯧꯕꯒꯦ. ꯀꯔꯤꯅꯣꯅꯦ ꯇꯣꯂꯦꯟ ꯈꯣꯝꯕ, ꯅꯍꯥꯛꯅ ꯈꯣꯡ ꯑꯁꯤꯗ ꯉꯁꯥꯏꯗꯒꯤ ꯃꯨꯟꯅ ꯌꯦꯡꯗꯨꯅ ꯅꯃꯤꯠ ꯏꯔꯥꯒ ꯆꯦꯟꯕ ꯃꯈꯩ ꯃꯪꯂꯒ ꯂꯩꯔꯤꯕ ꯑꯗꯨꯕꯨ? ꯑꯉꯝꯕ, ꯑꯩ ꯀꯩꯁꯨ ꯇꯧꯖꯗꯦ. ꯑꯩ ꯀꯩꯁꯨ ꯇꯧꯗꯦ ꯑꯉꯝꯕ. ꯍꯥꯏ, ꯂꯦꯞꯇꯨꯅ ꯂꯩꯔꯤꯕ ꯅꯈꯣꯏꯒꯤ ꯃꯔꯛꯇꯗꯤ ꯅꯇꯤꯟ ꯇꯥꯕ ꯌꯥꯎꯅꯗ꯭ꯔꯤꯕ꯭ꯔꯣ? ꯅꯈꯣꯏꯅ ꯈꯜꯂꯝꯒꯗꯕꯁꯤ ꯑꯩꯗꯤ ꯃꯤꯠꯇꯕꯨ ꯁꯪ ꯎꯔꯛꯂꯦꯅꯦ. ꯍꯥꯏ, ꯂꯩꯁꯧ ꯈꯟꯕ, ꯅꯍꯥꯛꯄꯨ ꯑꯩꯅ ꯑꯣꯟꯊꯣꯔꯛꯄ ꯑꯁꯤꯗ ꯅꯇꯤꯟ ꯌꯣꯠꯁꯤꯟꯕꯗꯨ ꯉꯝꯗꯗꯅ ꯂꯩꯔꯕ꯭ꯔꯥꯅꯦ? ꯅꯈꯅꯥꯎ ꯑꯗꯨ ꯂꯦꯡꯕ ꯑꯩꯅ ꯎꯈ꯭ꯔꯅꯤ ꯑꯁꯤꯔꯕ? ꯅꯃꯤꯠꯀ ꯁꯪꯇꯣꯛꯄ ꯃꯈꯩ ꯈꯪꯂꯤꯕ ꯑꯗꯨꯕꯨ ꯈꯪꯂꯣꯏ ꯈꯜꯂꯤꯔꯣ? ꯀꯨꯆꯨꯅꯒ ꯈꯔ ꯃꯨꯖꯕꯅꯦ ꯑꯃꯨꯕ ꯅꯣꯡꯗꯣꯟꯗ ꯑꯉꯥꯡꯕ ꯅꯣꯡꯆꯥꯕꯤ ꯊꯣꯛꯄꯒ ꯃꯥꯜꯂꯛꯂꯦꯅꯦ. ꯂꯨꯀꯥꯝ, ꯀꯔꯤꯅꯣ ꯅꯍꯥꯛꯄꯨ ꯇꯁꯦꯡꯅꯃꯛ ꯆꯥꯔꯔꯒꯦ ꯈꯜꯂꯤꯕ꯭ꯔꯥꯅꯦ ꯏꯆꯥꯕ? ꯏꯄꯥ ꯈꯨꯂꯥꯛꯄ, ꯅꯆꯥꯁꯤ ꯅꯋꯥ ꯑꯣꯏꯔꯤꯀꯥꯟ ꯃꯇꯝꯗꯗꯤ ꯈꯣꯏꯗꯥꯅ ꯄꯨꯛꯅꯤꯡ ꯈꯣꯏꯖꯪꯅ ꯆꯥꯖꯔꯝꯃꯤ. ꯑꯗꯨꯕꯨ ꯀꯩꯗꯧꯔꯕ? ꯑꯗꯨꯕꯨ ꯍꯧꯖꯤꯛꯇꯤ ꯆꯥꯗ꯭ꯔꯤ ꯑꯁꯤꯔꯥ? ꯍꯣꯏ ꯏꯄꯥ ꯈꯨꯂꯥꯛꯄ. ꯌꯥ, ꯑꯁꯨꯛ ꯃꯕꯨꯛ ꯄꯦꯟꯅ ꯆꯥꯖꯒꯗꯕ ꯑꯉꯥꯡ ꯑꯁꯤꯕꯨ ꯋꯥꯍꯪ ꯄꯥꯍꯪꯗꯅ ꯉꯁꯥꯏꯗꯒꯤ ꯀꯌꯥꯗ ꯍꯩꯅꯗꯅ ꯆꯥꯔꯝꯒꯗꯧꯔꯤꯕꯅꯣ? ꯍꯥꯏ, ꯑꯩꯒꯤ ꯂꯨꯈꯨꯝ ꯃꯈꯥꯗ ꯆꯍꯤ 4 ꯂꯤꯗꯨꯅ ꯊꯝꯂꯕ ꯃꯨꯔꯪ ꯂꯪꯕ ꯂꯤꯆꯩ ꯑꯃ ꯂꯩꯍꯧꯕꯅꯤ. ꯈꯨꯂꯥꯛꯄ, ꯅꯅꯥꯏꯕꯨ ꯑꯃꯨꯛꯇ ꯑꯌꯣꯜ ꯑꯔꯥꯟꯈꯤꯕꯤ ꯑꯄꯪꯕꯅꯤ ꯈꯟꯅ ꯉꯥꯛꯄꯤꯌꯨꯗꯣ. ꯅꯅꯥꯏ ꯑꯄꯪꯕ ꯑꯩ ꯈꯪꯖꯗꯗꯅ ꯑꯗꯨꯛ ꯃꯥꯡꯑꯣꯏꯅ ꯅꯪꯒ ꯆꯥꯍꯧꯗ꯭ꯔꯦ. ꯍꯥꯏ, ꯅꯈꯣꯏꯅ ꯂꯤꯆꯩꯗꯨ ꯄꯨꯊꯣꯔꯛꯄ ꯃꯇꯝꯗ ꯀꯨꯝꯁꯤ ꯀꯨꯝꯗ ꯂꯣꯛꯈꯤꯕ ꯍꯪꯒꯥꯝ ꯃꯔꯨ ꯃꯤꯀꯥꯕꯤ ꯊꯥꯎ ꯑꯗꯨꯕꯨ ꯇꯩꯔꯗꯨꯅ ꯃꯤꯠ ꯑꯁꯤ ꯀꯥꯕ ꯃꯈꯩ ꯑꯔꯪꯕ ꯃꯁꯦꯛ ꯃꯉꯥꯜ ꯊꯣꯛꯍꯟꯗꯨꯅ ꯄꯨꯊꯣꯔꯛꯀꯗꯕꯅꯤ. ꯀꯔꯤꯅꯣꯅꯦ, ꯈꯨꯂꯥꯛꯄꯒꯤ ꯃꯇꯧꯁꯤ ꯑꯅꯦꯝ ꯑꯋꯥꯡ ꯁꯥꯟꯅꯕꯒꯨꯝꯅ
ngahak mihul hulibasibo. ꯑꯗꯨꯅꯤꯅꯦ ꯑꯃꯨꯛꯅ ꯑꯃꯨꯛ ꯌꯥꯝ ꯐꯕꯒꯤ ꯃꯑꯣꯡꯗ ꯍꯦꯛ ꯎꯠ ꯑꯗꯨꯒ ꯑꯃꯨꯛꯁꯨ ꯍꯤꯡꯁꯥ ꯌꯥꯏꯇꯝꯕꯒꯤ ꯃꯑꯣꯡꯗ ꯑꯃꯨꯛ ꯎꯠ ꯏꯇꯥꯎ ꯑꯩꯈꯣꯏꯁꯤ ꯍꯤꯡꯐꯝ ꯂꯩꯇꯅ ꯁꯦꯟꯐꯝꯁꯨ ꯏꯔꯩ ꯂꯩꯇꯅ ꯕꯣꯟꯗꯤ ꯑꯣꯏꯅꯃꯛ ꯑꯗꯨꯝ ꯊꯋꯥꯏꯁꯤ ꯃꯥꯡꯂꯣ ꯍꯥꯏꯅ ꯇꯝꯂꯝꯂꯕ ꯑꯣꯏꯔ ꯃꯥꯜꯂꯦ ꯏꯇꯥꯎ ꯍꯥꯏ ꯉꯥꯡꯂꯤꯕ ꯋꯥꯁꯤꯕꯨ ꯇꯥꯗꯕ꯭ꯔꯥꯅꯦ ꯅꯅꯥꯅ ꯅꯥꯁꯤꯡ ꯑꯗꯨꯕꯨ ꯂꯥꯏꯈꯨꯟ ꯇꯧꯔꯕ꯭ꯔꯣ ꯑꯉꯝꯕ ꯆꯠꯆꯔꯦ ꯈꯪꯒꯅꯤꯗꯅ ꯉꯁꯤꯗꯤ ꯑꯌꯨꯁ ꯑꯩꯅ ꯈꯥꯡꯒꯗꯕ ꯃꯤ ꯌꯥꯎꯔꯒꯅꯤꯗꯣ ꯁꯂꯤꯁꯣ ꯍꯥꯏ ꯂꯨꯀꯝ ꯀꯩꯗꯧꯔꯦ ꯁꯔꯨ ꯁꯌꯥꯡꯒ ꯄꯜꯂꯕ꯭ꯔꯥꯅꯦ 이자ꯕꯣ ꯁꯦ 이싱시 ꯑꯃꯨꯛꯇ ꯊꯛꯆꯤꯜꯂꯨꯁꯦ 이자 ꯄꯨꯟꯕ ꯌꯥꯗꯦꯀꯣ 이봐 굴락빠 ꯑꯩꯗꯤ ꯃꯊꯦꯜꯁꯤꯡꯁꯤ ꯍꯥꯎꯃꯟꯗꯅ ꯑꯁꯨꯝ 고센ꯗꯅ ꯃꯌꯥꯝꯅ ꯉꯥꯡꯅꯔꯤꯕꯁꯤꯡ ꯑꯗꯨꯁꯨ ꯑꯃꯠꯇ ꯇꯥꯍꯧꯗ ꯑꯁꯨꯝ ꯆꯥꯁꯟꯕꯗ ꯄꯀꯣꯔꯥ ꯃꯇꯨꯝ ꯑꯃ ꯌꯥꯎꯔꯛꯈ꯭ꯔꯦꯗꯅ ꯀꯔꯤ ꯍꯥꯏꯕ ꯑꯣꯟꯊꯣꯛꯅ ꯍꯥꯎꯈ꯭ꯔꯦꯗ ꯀꯔꯤꯅꯣꯅꯦ ꯃꯕꯨꯡ ꯂꯨꯀꯥꯝꯁꯤ ꯃꯇꯨꯝ ꯑꯃ ꯍꯨꯛꯆꯤꯟꯈ꯭ꯔꯦ ꯍꯥꯏꯅꯦ ꯀꯩꯅꯣꯅꯦ ꯅꯈꯣꯏꯕꯨ ꯍꯧꯕꯒ ꯌꯥꯎꯅꯕ꯭ꯔꯥ ꯀꯩꯅꯣ ꯍꯧꯖꯤꯛꯇ ꯍꯨꯛꯆꯤꯟꯈꯤꯕ ꯃꯥꯜꯂꯤꯗ ꯑꯩꯗꯤ ꯑꯁꯨꯛ ꯍꯥꯎꯕ ꯃꯊꯦꯜ ꯑꯁꯤꯕꯨ ꯉꯁꯥꯏ ꯃꯈꯩ ꯃꯤꯔꯥꯏꯕꯤꯗꯅ ꯊꯝꯕꯤꯔꯝꯂꯦꯗꯅ ꯏꯄꯥ ꯈꯣꯜꯂꯥꯛꯄ ꯃꯇꯨꯝ ꯃꯁꯤꯒꯤ ꯃꯍꯥꯎꯁꯤꯗꯤ ꯄꯨꯟꯁꯤꯗ ꯑꯃꯨꯛꯇ ꯈꯨꯠꯐꯪꯅꯖꯔꯛꯇ꯭ꯔꯤꯕꯨ ꯂꯨꯀꯝ ꯁꯅꯥ ꯈꯣꯜꯂꯥꯛꯄꯅ ꯇꯥ ꯇꯣꯂꯦꯟꯕꯨ ꯐꯪꯖꯕ ꯀꯌꯥꯗ ꯂꯥꯏꯕꯛ ꯐꯈ꯭ꯔꯕ ꯍꯥꯏꯔꯤꯕ ꯋꯥꯐꯝ ꯑꯁꯤꯕꯨ ꯂꯨꯀꯝ ꯇꯥ ꯇꯣꯂꯦꯟ ꯅꯅꯥꯎꯕꯨ ꯋꯥꯔꯧꯕꯤꯅꯨꯀꯣ ꯅꯅꯥꯎꯅ ꯃꯃꯥꯡ ꯊꯛꯇ ꯆꯥꯖꯔꯝꯂꯒ ꯇꯣꯛꯈꯤꯕꯒꯤ ꯃꯔꯝꯗꯤ ꯂꯤꯊꯣꯛꯄꯗ ꯌꯥꯝꯅ ꯁꯥꯡꯂꯒꯅꯤ ꯑꯗꯨꯅ ꯃꯇꯥꯡ ꯆꯥꯕ ꯑꯃꯗ ꯑꯣꯏꯅ ꯂꯤꯖꯔꯛꯀꯦꯀꯣ ꯌꯥꯝꯕ ꯑꯗꯨꯕꯨ ꯉꯁꯤꯒꯤ ꯑꯁꯤꯒꯨꯝꯂꯕ ꯇꯥꯗꯒꯤ ꯄꯀꯣꯔꯥ ꯃꯇꯨꯝ ꯑꯁꯤꯕꯨ ꯆꯥꯔꯨꯕ ꯃꯤꯀꯨꯞ ꯑꯁꯤꯗꯗꯤ ꯅꯅꯥꯎꯁꯤ ꯉꯁꯥꯏ ꯃꯈꯩ ꯂꯦꯞꯇꯅ ꯆꯥꯁꯤꯜꯂꯨꯕ ꯄꯨꯝꯅꯃꯛꯁꯤꯡ ꯑꯗꯨꯕꯨ ꯀꯥꯎꯊꯣꯛꯅ ꯏꯄꯨꯛ ꯑꯁꯤꯅ ꯍꯧꯅꯅ ꯏꯍꯥꯡ ꯍꯥꯡꯕꯒꯨꯝ ꯑꯔꯥꯝ ꯈꯧꯔꯥꯡꯕꯇꯅ ꯄꯤꯛ ꯊꯟꯈ꯭ꯔꯦꯅꯦ ꯌꯥꯝꯕ ꯄꯥꯏ ꯃꯄꯨꯛꯅꯤ ꯀꯟꯖꯔꯦ ꯈꯟꯖ ꯂꯥꯡꯇꯛꯅꯕ ꯀꯣꯛꯐꯔꯦ ꯈꯟꯅ ꯃꯃꯣꯟ ꯃꯤꯅꯣꯛ ꯇꯝꯖꯕ ꯃꯤꯑꯣꯏꯁꯨ ꯌꯥꯎꯗꯕ ꯅꯠꯇꯦꯀꯣ ꯑꯩꯈꯣꯏ ꯁ꯭ꯋꯥꯏꯁꯦ ꯀꯔꯤꯅꯣ ꯑꯩꯅ ꯇꯧꯒꯗꯕꯁꯦ ꯅꯣꯛꯂꯦ ꯍꯦꯛꯇ ꯀꯔꯦꯝꯅꯕꯤ ꯁꯥꯎꯔꯦ ꯍꯦꯛꯇ ꯎꯁꯤꯠꯄꯤꯗꯦ ꯐꯖꯐꯝ ꯏꯔꯩ ꯂꯩꯇ꯭ꯔꯤꯕ ꯑꯁꯤꯕꯨ ꯀꯔꯤꯒꯤꯅꯣ ꯁꯤꯅꯤ 우시다버시 오카카이브자니고 하이 도랭콤바 낭부 누우데 헤이 마야암나 녹다리바 아시 파기 야오레 하이브니니 낭바 호이 양엄마 녹색이 아두리다나 안가마 굴락봐 리세이머로 하이브도 부자락래 세 뭐시다 레이자레 굴락마 안감바나 한감 타올랑바 뭐카이 따라로 하이브드수 따이자락라바니 야비에브라 묵디 잉비오 안감마 하이 낭우나디 카나네 리세이머로 어두보 러우루수오나 러우루리바 안감바나 ngasa이 이동시 아묵디 잉비오네 마붕올로 감시 신진 북한 머망하시다 킬람리바 야암라바 뻐꼬라 마툼 싱하시보 마탕 샤바오 그래니 호이네 이다 마부 까야다 싸우 그러버렸네 이다 마시마다 와시디 마북 저거 거우들어버니네 까리 거우더리버드데 오 아도 부러 이다 마티봉 라오바 거우더리버니네 그리노 킬럼리바 모양싱 마시디 땅카히는 로실락레다나 이샬루감 사옥사옥사 호이니 깨진 나무네 사실러네 이샤는 사바 언톡나고 예고 농아이 그래 히바디 이봉원로 감 싸셀로 이봉원에 싸아버지 우보다 내 아무기 와칼시디 좀 라스나 라리 박다기 아무 타독 비라버가 삽핵 만나래 야 농아이로 이도리다 돌레낭세
아싸, 하오래. 아숙기한 하부시부 거리는 해. 라이네브너부 거리 사리가 봐. Lukamibo, why konda paudi, nakshi, napakulak pa igabu, otogla usana gadorida sarisho. Sing beri ba kulak ba.